ꯃꯌꯥꯝ, ꯉꯁꯤꯗꯤ ꯑꯩꯈꯣꯏ ꯁꯤꯗ ꯂꯩꯃꯤꯟꯅꯕ ꯏꯆꯦ ꯑꯃꯒꯤ ꯃꯌꯨꯝꯗ ꯆꯠꯇꯣꯏꯅꯦ꯫ ꯏꯆꯦꯗꯨꯒꯤ ꯏꯃꯥꯗꯣ ꯌꯨꯝꯗ ꯍꯟꯈꯤꯗꯧꯔꯦꯕ, ꯑꯗꯨꯒꯤ ꯃꯌꯥꯝ ꯄꯨꯟꯁꯦꯅ ꯂꯣꯏꯁꯤꯟꯕ ꯂꯣꯏꯔꯦ꯫ ꯑꯗꯣ ꯑꯩꯁꯦ ꯚꯣꯏꯁ ꯑꯣꯚꯔ ꯇꯧꯔꯛꯏꯁꯦ ꯐꯦꯟ ꯃꯈꯣꯟꯁꯤꯅ ꯇꯥꯐꯝ ꯈꯪꯉꯝꯗ꯭ꯔꯦꯕ꯫ ꯇꯣꯔꯆ ꯂꯥꯏꯠ ꯊꯥꯜꯂꯒ ꯅꯝꯃꯤꯅꯦ꯫ ꯑꯗꯣ ꯑꯩꯒꯤ ꯂꯥꯏꯕꯛꯁꯦꯀꯣ, ꯃꯤꯡꯖꯦꯜ ꯌꯦꯡꯕ ꯌꯥꯔꯦ, ꯂꯥꯏꯕꯛ ꯐꯕꯤꯅꯦꯅ ꯍꯥꯏꯔꯤꯅꯦ꯫ ꯑꯗꯣ ꯃꯌꯥꯝ, ꯏꯆꯦ ꯍꯣꯏꯒꯤ ꯌꯨꯝ ꯌꯧꯔꯒ ꯑꯃꯨꯛ ꯌꯦꯡꯃꯤꯟꯅꯔꯁꯦ꯫ ꯃꯌꯥꯝ ꯌꯧꯔꯦꯕꯀꯣ꯫ ꯑꯗꯨ ꯇꯟꯒ ꯆꯅꯥꯒ ꯕ꯭ꯔꯦꯗꯀ ꯀꯩ ꯀꯩꯅꯣ, ꯁꯪꯒꯣꯝ ꯆꯥꯁꯨ꯫ ꯑꯗꯩ ꯇꯟ ꯑꯃꯨꯛ ꯍꯧꯔꯤ꯫ ꯆꯅꯥꯁꯦ ꯌꯥꯝ ꯍꯥꯎꯗꯧ ꯃꯥꯜꯂꯦ, ꯍꯥꯟꯅ ꯆꯥꯈꯤꯒꯦ꯫ ꯃꯄꯥꯟꯗ ꯂꯩꯕ ꯏꯆꯦ ꯑꯃꯁꯨ ꯌꯧꯔꯛꯑꯦ꯫ ꯆꯪꯉꯛꯑꯦ꯫ ꯏꯆꯦ ꯅꯊꯟꯗꯔꯣ? ꯚꯤꯗꯤꯑꯣꯅꯦ꯫ ꯆꯥꯎ꯫ ꯍꯥ? ꯀꯩꯅꯣꯝ ꯍꯥꯏꯔꯤ ꯄꯄꯥꯅ꯫ ꯅꯪ ꯉꯥꯏꯈꯣ, ꯅꯪ ꯌꯥꯝ ꯐꯖꯩꯕ꯫ ꯆꯪꯉꯤꯁꯨ ꯉꯥꯡꯕ ꯇꯥꯗꯕꯤ ꯂꯣꯏ ꯂꯩꯔꯦ ꯁꯤꯗꯩꯗ꯫ ꯃꯌꯥꯝ ꯄꯨꯝꯅꯃꯛ ꯂꯥꯡꯕꯗ ꯂꯥꯡꯕꯗ ꯉꯁꯤꯗꯤ ꯏꯃꯨꯡ ꯄꯣꯛꯈꯥꯏꯗꯣꯏꯅꯤꯀꯣ꯫ ꯑꯩꯅ ꯍꯥꯜꯂꯦꯅꯦ꯫ ꯃꯌꯥꯝꯁꯦ ꯂꯣꯏ ꯂꯩꯔꯦ꯫ ꯁꯤ ꯑꯃ ꯋꯥꯠꯂꯤ, ꯁꯟꯖꯤꯅꯥ ꯋꯥꯠꯂꯤ꯫ ꯏꯆꯦ ꯕꯦꯝꯆꯥ, ꯅꯠꯇꯦ, ꯁꯣ ꯂꯩꯊꯣꯔꯕ ꯄꯨꯟꯅ꯫ ꯃꯤꯡ ꯃꯥꯟꯅꯕꯁꯦ꯫ ꯃꯤꯡ ꯃꯥꯟꯅꯕ ꯑꯅꯤꯅꯦꯕ, ꯏꯕꯦꯝꯆꯥ, ꯏꯕꯦꯝꯆꯥ, ꯑꯗꯨꯅꯅꯦ ꯍꯥꯎ ꯅꯠꯇꯦꯅ ꯍꯥꯏꯅꯔꯤꯁꯦ꯫ ꯀꯗꯥꯏꯗ ꯌꯦꯡꯒꯦꯀꯣ? ꯀꯩꯗꯧꯔꯤꯅꯣ? ꯍꯧꯖꯤꯛ ꯁꯤꯅ ꯁꯤꯗ ꯍꯥꯞꯄꯒꯦꯕꯀꯣ, ꯊꯥꯕꯒꯤꯗꯪ ꯂꯧꯊꯣꯛꯄꯤꯕ꯫ ꯑꯩꯈꯣꯏ ꯏꯆꯦꯅ ꯄꯨꯕꯤꯔꯛꯏꯅꯦ꯫ ꯑꯁ, ꯁꯤ ꯃꯌꯥꯝꯁꯦ ꯌꯦꯡꯉꯣ ꯇꯨ꯫ ꯑꯁ, ꯆꯥꯔꯦ꯫ ꯑꯁ, ꯊꯥꯔꯒꯦꯅ ꯂꯧꯊꯣꯛꯑꯕꯅꯤ ꯁꯤꯅ꯫ ꯑꯩꯕꯨꯗꯤ ꯊꯥꯔꯔꯣꯏ, ꯑꯗꯨꯒ ꯇꯨ ꯁꯤ ꯈꯨꯐꯖꯁꯦ ꯌꯦꯡꯉꯨꯅꯦ꯫ ꯁꯤꯐꯧꯗ ꯃꯌꯥꯝ ꯑꯃ ꯍꯧꯍꯧꯔꯤ꯫ ꯑꯗꯒꯤ ꯇꯨ ꯅꯄꯥꯛꯄꯤꯁꯦ ꯌꯥꯝ ꯐꯩ ꯍꯥꯏꯕ ꯏꯆꯦꯒꯤꯁꯦ꯫ ꯍꯧꯖꯤꯛꯇꯤ ꯈꯔꯕꯨ ꯀꯩꯅꯣ ꯀꯪꯁꯤꯜꯂꯝꯅꯦ꯫ ꯍꯥꯟꯅ ꯃꯥ ꯂꯥꯛꯄꯒꯤꯗꯨꯗꯤ ꯌꯥꯝ ꯐꯥꯗ꯭ꯔꯥ? ꯐꯗꯤꯒꯣꯝꯁꯦ ꯌꯦꯡꯉꯣ, ꯃꯄꯥꯟꯁꯦ ꯌꯦꯡꯉꯣ, ꯏꯆꯦꯅ꯫ ꯏꯁ, ꯀꯩꯅꯣ ꯇꯧꯔꯦ꯫ ꯍꯣꯏꯃꯥ꯫ ꯃꯔꯣꯏ ꯃꯄꯥꯡ ꯃꯌꯥꯝ ꯄꯨꯔꯛꯑꯦ, ꯑꯩꯅꯁꯨ ꯄꯨꯔꯛꯑꯦ꯫ ꯑꯩꯁꯨ ꯄꯨꯔꯛꯏꯌꯦ꯫ ꯊꯣꯏꯅꯁꯨ ꯄꯨꯔꯛꯑꯦ꯫ ꯑꯩꯁꯨ ꯌꯥꯎꯔꯤꯌꯦ꯫ ꯅꯪꯒꯤ ꯑꯃꯨꯛ ꯑꯟꯕꯣꯛꯁꯤꯡ ꯇꯧꯔꯣꯗꯅ ꯑꯗꯨꯗꯤ꯫ ꯈꯥꯃꯦꯟ ꯃꯄꯥꯟꯗꯨꯒꯁꯨ ꯄꯨꯕꯤꯔꯛꯄꯅꯦ ꯑꯗꯣ꯫ ꯑꯁ, ꯈꯥꯃꯦꯟꯒꯁꯨ ꯄꯨꯔꯛꯏꯌꯦ꯫ ꯅꯨꯡꯉꯥꯏꯀꯣ ꯁꯨꯃꯥꯏꯅ ꯄꯨꯟꯕꯁꯦ꯫ ꯍꯥꯎꯋꯦ ꯑꯩꯗꯤ꯫ ꯇꯨ, ꯀꯔꯤ ꯌꯥꯎꯔꯤꯌꯦ? ꯎꯇꯤ ꯊꯣꯡꯅꯕ ꯑꯁ ꯂꯣꯏ ꯌꯥꯎꯔꯦ꯫ ꯂꯣꯏ ꯍꯥꯏꯕꯤꯔꯣꯅ꯫ ꯁꯨꯝꯕꯁꯦ ꯁꯨꯒꯥꯏꯔꯒ ꯍꯥꯞꯄꯣ꯫ ꯃꯅꯝꯁꯤ ꯅꯨꯡꯁꯤꯕꯅꯦ ꯌꯥꯝꯅ꯫ ꯀꯩꯅꯣ, ꯑꯩ ꯑꯃ ꯆꯤꯊꯕ ꯇꯧꯔꯦ, ꯄꯣꯠ ꯑꯃ꯫ ꯀꯔꯤ ꯄꯣꯠ ꯆꯤꯊꯔꯦ? ꯑꯗꯨ ꯑꯣꯏꯔꯝꯅꯤ꯫ ꯁꯤ ꯁꯧꯒ꯭ꯔꯤ ꯅꯠꯇ꯭ꯔꯣ? ꯑꯣ, ꯁꯤꯗꯤ ꯁꯧꯒ꯭ꯔꯤꯗꯤ ꯊꯝꯃꯦ, ꯊꯝꯃꯦ, ꯊꯝꯃꯦ꯫ ꯁꯧꯒ꯭ꯔꯤ ꯑꯩ ꯍꯧꯕ ꯍꯧꯔꯛꯄꯗ ꯉꯥꯏꯔꯤꯌꯦ꯫ ꯑꯣ, ꯍꯋꯥꯏ ꯃꯇꯣꯟ ꯀꯔꯤ ꯀꯔꯥ ꯌꯥꯎꯔꯤ꯫ ꯍꯧꯖꯤꯛ ꯏꯁꯤꯡ ꯈꯔ ꯆꯥꯏꯕ ꯈꯔ ꯋꯥꯠꯂꯦꯕ꯫ ꯑꯗꯨꯒꯤꯅꯦ꯫ ꯅꯪ ꯍꯋꯥꯏ ꯃꯇꯣꯟ ꯊꯥꯔꯤꯔꯣ? ꯑꯗꯨꯝ ꯇ꯭ꯔꯥꯏ ꯇꯧꯕꯅꯤ, ꯐꯖꯗꯦ ꯑꯗꯨ ꯁꯨꯃꯥꯏꯅ ꯑꯣꯏ꯫ ꯐꯖꯗꯦ, ꯑꯗꯨꯏꯁꯨ ꯑꯗꯨ ꯆꯥꯕꯗꯤ ꯃꯅꯝꯗꯤ ꯍꯥꯎꯔꯦ ꯀꯩꯅꯣ꯫ ꯈꯤꯇꯪꯗ ꯑꯣꯏꯁꯨ ꯅꯝꯃꯦ꯫ ꯍꯥꯏꯁꯦ꯫ ꯑꯩꯗꯤ ꯇꯤꯡꯒꯠꯂꯛꯇ ꯉꯥꯏꯔꯤ, ꯁꯪꯇ꯭ꯔꯤꯛꯁꯦ ꯁꯪꯉꯦ꯫ ꯃꯌꯥꯡ ꯇꯣꯟꯒ ꯃꯔꯣꯏ ꯆꯤꯅꯤ ꯇꯧꯁꯜꯂꯛꯑꯒ꯫ ꯑꯁ, ꯇꯨ, ꯉꯁꯤꯒꯤ ꯃꯊꯦꯜꯁꯤꯗꯤ ꯃꯩ ꯇꯥꯗꯣꯔꯤꯕꯅꯦ꯫ ꯁꯤꯡꯖꯨꯒ ꯌꯥꯎꯗꯣꯔꯤ꯫ ꯃꯥꯏꯔꯦꯟ ꯄꯥꯜꯂꯦ ꯍꯥꯏꯔꯣ? ꯃꯥꯏꯔꯦꯟ ꯌꯦꯡꯒꯦ꯫ ꯃꯥꯏꯔꯦꯟ ꯄꯥꯜꯂꯦꯌꯦ꯫ ꯑꯣ, ꯑꯃ ꯄꯥꯜꯂꯦꯍꯦ꯫ ꯑꯁ, ꯈꯪꯗꯦ, ꯁꯦꯟꯗꯟꯒ ꯇꯣꯡꯗ꯭ꯔꯦ꯫ ꯇꯨ꯫ ꯃꯃꯥꯡ ꯆꯍꯤꯗꯤ ꯊꯥꯔꯤꯔꯣ? ꯃꯥꯏꯔꯦꯟ ꯄꯥꯜꯂꯦ꯫ ꯃꯥ, ꯑꯆꯧꯕ ꯑꯃ ꯄꯥꯜꯂꯦ ꯃꯈꯥꯗ꯫ ꯑꯆꯧꯕ ꯑꯃꯁꯨ ꯄꯥꯜꯂꯦ꯫ ꯃꯃꯥꯡ ꯆꯍꯤꯗ ꯊꯥꯕꯁꯦ꯫ ꯑꯅꯤꯅꯦ꯫ ꯌꯥꯝ ꯄꯥꯜꯂꯝꯃꯤꯖꯥꯠꯅꯤꯅꯦ꯫ ꯀꯨꯏꯔꯕꯅꯦ ꯁꯤ ꯃꯥꯏꯔꯦꯟ ꯄꯥꯝꯕꯤꯁꯦ꯫ ꯃꯃꯥꯡ ꯆꯍꯤꯗꯗꯤ ꯑꯅꯤꯈꯛ ꯄꯥꯜꯂꯦ꯫ ꯌꯥꯝ ꯄꯥꯜꯂꯝꯃꯦ ꯊꯥꯕꯒ꯫ ꯆꯥꯔꯁꯦ ꯍꯧꯖꯤꯛꯅꯦ꯫ ꯎꯈ꯭ꯔꯨꯜꯗ ꯏꯆꯦꯅ ꯎ ꯐꯗꯤꯒꯣꯝ ꯀꯟꯅ ꯊꯥꯕꯤꯔꯤ꯫ ꯑꯇꯩꯒꯤ ꯁ꯭ꯋꯥꯏꯗ ꯑꯃꯨꯛ ꯋꯥꯡꯈ꯭ꯔꯦꯕ꯫ ꯅꯠꯇꯦ, ꯑꯗꯨ ꯌꯥꯝ ꯆꯥꯎꯔꯦ ꯁꯤꯗꯤ꯫ ꯈꯥꯃꯦꯟ ꯑꯈꯥꯕꯤꯁꯦ ꯌꯥꯝ ꯐꯖꯕ ꯋꯥꯅꯤꯗ꯫ ꯑꯩꯗꯤ ꯄꯣꯡ ꯍꯋꯥꯏ ꯃꯌꯥꯝ ꯃꯄꯥꯟ ꯁꯥꯔꯦ, ꯄꯥꯟꯁꯨ ꯄꯥꯜꯂꯦ꯫ ꯁꯤꯒꯤ ꯃꯣꯔꯣꯛꯁꯦ, ꯃꯥ, ꯁꯤ ꯃꯣꯔꯣꯛꯁꯦ ꯀꯩ ꯃꯃꯤꯡ ꯀꯧꯒꯦ? ꯈꯪꯗꯦ, ꯊꯣꯏꯗꯩ ꯂꯧꯕꯅꯦ ꯁꯤ꯫ ꯌꯥꯝ ꯄꯥꯜꯂꯦ꯫ ꯑꯁꯥꯝ ꯃꯣꯔꯣꯛ, ꯑꯁꯥꯝꯒꯤ ꯃꯤꯅ ꯑꯁꯥꯝ ꯃꯣꯔꯣꯛ ꯀꯧꯋꯦꯌꯦ꯫ ꯇꯣꯂꯃꯨ ꯃꯥꯜꯂꯦ, ꯇꯣꯂꯃꯨ ꯀꯧꯋꯦ꯫ ꯇꯣꯂꯃꯨ ꯃꯥꯜꯂꯤ ꯏꯆꯦꯅ ꯑꯃꯨꯛ꯫ ꯑꯁ, ꯈꯥꯃꯦꯟ ꯑꯁꯤꯟꯕ, ꯑꯗꯒꯤ ꯀꯔꯤ, ꯄꯥꯟ, ꯅꯨꯡꯁꯤꯗꯥꯛ꯫ ꯍꯧꯔꯤꯁꯦ ꯁꯤ ꯍꯧꯔꯦ, ꯁꯤ ꯊꯥꯗꯣꯛꯑꯦ꯫ ꯑꯃ, ꯑꯩꯗꯤ ꯈꯣꯡꯗ꯭ꯔꯨꯝ ꯁꯨꯛꯍꯧ ꯍꯧꯗꯦ꯫ ꯁꯤꯈ꯭ꯔꯦ꯫ ꯃꯥꯅꯦ꯫ ꯑꯩꯅ ꯄꯤꯈꯤꯕꯗꯨꯔꯣ? ꯐꯔꯦ, ꯆꯠꯍꯟꯈ꯭ꯔꯣ ꯑꯗꯨꯝ ꯃꯊꯛꯇ꯫ ꯇꯣꯔꯣꯕꯣꯠ ꯑꯩꯉꯣꯟꯗꯁꯨ ꯂꯩꯌꯦ, ꯄꯥꯝꯕꯤ ꯑꯅꯤ꯫ ꯁꯤꯗꯤ ꯄꯥꯝꯕꯤ ꯑꯣꯏꯅ ꯑꯗꯨꯝ ꯂꯧꯔꯕ? ꯂꯧꯑꯣ, ꯁꯨꯃꯥꯏꯅ ꯆꯥꯎꯕ, ꯆꯥꯎ ꯍꯦꯟꯗ꯭ꯔꯦꯕ꯫ ꯍꯤꯡꯗꯣꯔꯤꯕ ꯁꯤꯗꯣꯔꯤꯕ? ꯄꯠꯁꯤꯜꯂꯛꯑꯕ ꯀꯩꯅꯣꯝ ꯇꯧꯋꯤꯅꯦ꯫ ꯑꯩꯅ ꯁꯤ ꯍꯥꯞꯆꯤꯟꯕꯩ ꯑꯣꯏꯖꯥꯠꯂꯣ? ꯍꯥꯞꯆꯤꯜꯂ ꯌꯥꯝ ꯍꯥꯞꯄꯨꯅꯨ꯫ ꯈꯔ ꯂꯩꯔ ꯍꯥꯞꯄꯨ꯫ ꯄꯠꯁꯤꯜꯂꯛꯑꯦꯅꯦ ꯌꯥꯝ꯫ ꯋꯥꯔꯤ ꯃꯌꯥꯝꯁꯦ ꯂꯣꯏꯔꯦ꯫ ꯑꯁ, ꯃꯥꯏ ꯁꯤ ꯎꯁꯦ ꯌꯥꯝ ꯐꯖꯩ꯫ ꯑꯩꯈꯣꯏ ꯃꯥꯅ ꯁꯣꯝꯗꯅ ꯍꯪꯒꯥꯝ ꯍꯨꯟꯖꯟ ꯂꯩꯔꯝꯃꯦ꯫ ꯍꯧꯔꯦ ꯑꯗꯨꯝ꯫ ꯍꯪꯒꯥꯝ? ꯑꯣ, ꯀꯗꯥꯏ? ꯑꯣ, ꯁꯤꯗꯁꯨ ꯍꯧꯔꯦ꯫ ꯑꯥꯗꯁꯨ ꯍꯧꯔꯦ꯫ ꯁꯤꯡꯖꯨ ꯁꯂꯥꯠꯁꯦ ꯃꯈꯥꯗ ꯀꯔꯤ ꯂꯣꯏ ꯌꯥꯎꯔꯦ꯫ ꯑꯩ ꯊꯣꯡꯕ ꯌꯦꯡꯉꯨꯔꯣꯕ ꯅꯪꯕꯨ? ꯎꯇꯤ ꯊꯣꯡꯕ꯫ ꯑꯉꯥꯡꯁꯤꯡ꯫ ꯌꯦꯡꯅꯦꯕ꯫ ꯐꯖꯔꯦ, ꯐꯖꯔꯦ꯫ ꯃꯣꯔꯣꯛ ꯃꯦꯠꯄ ꯎꯗ꯭ꯔꯦ꯫ ꯃꯦꯠꯄ꯫ ꯃꯣꯔꯣꯛ ꯃꯦꯠꯄ ꯎꯗ꯭ꯔꯦ꯫ ꯅꯩꯕ꯫ ꯈꯨꯆꯥꯎꯁꯦ꯫ ꯂꯨꯄꯥ ꯀꯌꯥꯒꯤꯅꯣ? ꯑꯁꯤ 50ꯒꯤꯅꯤ꯫ ꯑꯣ꯫ ꯗꯦꯜꯂꯤꯒꯤ ꯎꯃꯣꯔꯣꯛ ꯔꯥꯟꯆꯤ ꯌꯧꯔꯦ꯫ ꯃꯅꯤꯄꯨꯔꯒꯤꯅꯤ ꯑꯗꯨ, ꯃꯅꯤꯄꯨꯔꯗ ꯊꯥꯔꯛꯄ꯫ ꯃꯅꯤꯄꯨꯔꯒꯤ ꯗꯦꯜꯂꯤꯗ ꯑꯦꯔꯣꯄ꯭ꯂꯦꯟ ꯇꯣꯡꯉꯒ ꯗꯦꯜꯂꯤꯗꯒꯤ ꯔꯥꯟꯆꯤꯗ꯫ ꯁꯤꯁꯤꯅꯀꯣ ꯃꯣꯔꯣꯛ ꯆꯥꯒꯟꯕꯤ ꯈꯔꯒꯤ ꯑꯦꯛꯁꯇ꯭ꯔꯥ ꯅꯩꯗꯣꯏꯅꯤ꯫ ꯁꯤꯡꯖꯨ, ꯏꯔꯣꯟꯕ꯫ ꯑꯉꯥꯡ ꯃꯌꯥꯝ ꯄꯤꯖꯕ ꯂꯣꯏꯔ ꯃꯇꯨꯡꯗ ꯑꯩꯈꯣꯏ ꯑꯃꯨꯛ ꯆꯥꯕ ꯍꯧꯔꯦ꯫ ꯑꯗꯣ ꯉꯁꯤ ꯄꯨꯜꯂꯤꯁꯦ ꯃꯤ ꯌꯥꯝ ꯌꯥꯝꯃꯦꯕ꯫ ꯁꯤꯒꯤ ꯑꯉꯥꯡꯕ ꯂꯤꯠꯄꯁꯤꯅ ꯅꯦꯄꯥꯂꯤꯅꯦꯕꯀꯣ꯫ ꯑꯩꯈꯣꯏ ꯃꯅꯤꯄꯨꯔꯗ ꯄꯣꯛꯑꯦ ꯍꯥꯏ, ꯌꯥꯝ ꯀꯨꯏꯅ ꯂꯩꯔꯝꯃꯦ ꯍꯥꯏꯌꯦꯕꯀꯣ꯫ ꯑꯗꯨꯅ ꯐꯤꯖꯦꯠ ꯆꯥꯛꯆꯥ ꯆꯠꯅꯕꯤ ꯂꯣꯏꯅ ꯈꯪꯉꯦ꯫ ꯑꯗꯨꯒ ꯁꯤꯒꯤ ꯑꯉꯧꯕ ꯂꯤꯠꯄꯁꯤꯅ ꯄꯟꯖꯥꯕꯤꯅꯦ꯫ ꯃꯥꯁꯦ ꯅꯝꯃꯤꯅꯦ ꯑꯩꯅ ꯌꯦꯡꯉꯛꯑꯣꯅ, ꯅꯨꯡꯁꯤꯗꯅ ꯍꯟꯈꯤꯗꯧꯔꯦ ꯌꯨꯝꯗ꯫ ꯑꯗꯣ ꯉꯁꯤ ꯃꯌꯥꯝ ꯐꯖꯅ ꯏꯟꯖꯣꯏ ꯇꯧꯈ꯭ꯔꯦ꯫ ꯉꯁꯤꯒꯤ ꯆꯥꯛ ꯏꯟꯁꯥꯡꯁꯤꯡꯁꯦ ꯊꯣꯏꯅ ꯊꯣꯡꯉꯤꯅꯦꯕꯀꯣ꯫ ꯃꯊꯦꯜ ꯂꯨꯀꯣꯏ ꯃꯌꯥꯝꯁꯦ ꯃꯥꯅ ꯊꯣꯡꯕꯁꯦ ꯃꯍꯥꯎ ꯇꯣꯡꯉꯥꯜꯂꯦ꯫ ꯌꯥꯝ ꯍꯩꯌꯦ ꯊꯣꯡꯕ ꯊꯥꯛꯄ, ꯌꯥꯝ ꯍꯥꯎꯈ꯭ꯔꯦ ꯉꯁꯤꯁꯨ꯫ ꯃꯔꯛ ꯃꯔꯛꯇ ꯃꯌꯥꯝ ꯁꯨꯃꯥꯏꯅ ꯄꯨꯟꯕꯁꯤꯁꯨ ꯐꯩ, ꯅꯨꯡꯉꯥꯏꯀꯣ꯫ ꯃꯥꯏ ꯆꯅꯝꯁꯤꯗꯤ ꯂꯧꯗꯦ, ꯅꯪ ꯂꯧ꯫ ꯃꯅꯝ ꯅꯨꯡꯁꯤꯀꯣ꯫ ꯍꯧꯖꯤꯛꯇꯤ ꯌꯥꯎꯔꯦ꯫ ꯐꯖꯅ ꯅꯝꯃꯦ, ꯍꯥ? ꯅꯨꯄꯥ ꯀꯥꯡꯕꯨꯁꯦ ꯎꯗ꯭ꯔꯦ, ꯁꯣꯝꯗ ꯆꯥꯕꯅꯦ꯫ ꯑꯗꯨꯒ ꯀ꯭ꯋꯥ, ꯆꯥꯛ ꯇꯣꯛꯂꯛꯄꯒꯤ ꯀ꯭ꯋꯥꯅꯦ꯫ ꯑꯗ ꯌꯦꯡꯉꯣ, ꯑꯗꯨ ꯌꯨꯕꯤꯁꯦ ꯑꯩꯗꯤ ꯉꯁꯥꯏ ꯈꯪꯗꯗꯅ, ꯀ꯭ꯋꯥ ꯆꯥꯅꯤ ꯈꯪꯗꯗꯅ ꯃꯆꯦꯠ ꯑꯃ ꯆꯥꯊꯣꯛꯎꯔꯕꯅꯦ꯫ ꯑꯗ ꯀ꯭ꯋꯥ ꯃꯌꯥꯝꯁꯦ ꯌꯦꯡꯉꯣ, ꯏꯆꯝ ꯆꯝꯅꯦ, ꯀꯩꯁꯨ ꯌꯥꯎꯕ ꯅꯠꯇꯦ, ꯁꯨꯅꯨꯒ ꯀ꯭ꯋꯥ ꯈꯛꯇꯅꯦ, ꯀ꯭ꯋꯥ ꯃꯔꯨꯒ꯫ ꯂꯧꯔꯣ꯫ ꯁꯨꯅꯨꯗꯤ ꯌꯥꯗ꯭ꯔꯣ? ꯅꯠꯇꯦ, ꯌꯥꯕ ꯅꯠꯇꯦ, ꯂꯧꯊꯣꯛꯇꯣꯏꯅꯦ, ꯑꯩ ꯁꯨꯅꯨ ꯆꯥꯕ ꯉꯝꯃꯣꯏ꯫ ꯆꯥꯕ꯭ꯔꯣ ꯑꯗꯨꯗꯤ? ꯆꯥꯕ꯭ꯔꯣ? ꯂꯣꯏꯔꯦ꯫ ꯂꯣꯏꯔꯦ꯫ ꯁꯤꯗ ꯌꯦꯡꯉꯣ꯫ ꯚꯤꯗꯤꯑꯣ꯫ ꯍꯥ? ꯉꯁꯤꯗꯤ ꯆꯥꯔꯒꯦ ꯀꯣꯡꯀ꯭ꯋꯥꯁꯦ꯫ ꯑꯄꯥꯝꯕ ꯍꯥꯏꯔꯃꯤꯅ ꯁꯦ꯫ ꯃꯔꯨ ꯑꯃ ꯍꯥꯞꯄꯣ꯫ ꯐꯖꯅ ꯇꯥꯁꯜꯂꯛꯏꯂꯣ꯫ ꯌꯨꯕꯤ ꯑꯍꯨꯝ꯫ ꯈꯔ ꯆꯟꯕꯤꯗꯣꯏꯔꯥ? ꯆꯟꯕꯤ꯫ ꯁꯨꯅꯨꯁꯦ ꯌꯥꯝ ꯆꯥꯊꯣꯛꯀꯜꯂꯦ꯫ ꯈꯪꯗꯦ, ꯃꯇꯨꯝ ꯑꯣꯏꯅ ꯂꯩꯕꯗꯣ꯫ ꯉꯁꯤ ꯅꯣꯡꯃꯒꯤ꯫ ꯌꯥꯝ ꯅꯨꯡꯁꯤꯅꯩꯀꯣ꯫ Happy birthday. Happy birthday. ꯑꯗꯨꯒ ꯁꯤꯅ ꯑꯩꯈꯣꯏ ꯌꯨꯝꯗ ꯍꯟꯗꯕꯤꯗ ꯀꯩꯊꯦꯜ ꯑꯃꯨꯛ ꯊꯣꯛꯂꯛꯏꯅꯦꯕꯀꯣ, ꯏꯟꯖꯥꯡ ꯅꯥꯄꯤ ꯂꯩꯒꯦꯅ꯫ ꯑꯗꯣ ꯃꯣꯏꯒꯤ ꯂꯝꯕꯤꯁꯦ ꯉꯁꯥꯏ ꯂꯥꯛꯄꯗ ꯅꯝꯍꯧꯗꯦꯕꯀꯣ꯫ ꯁꯤ ꯂꯝꯕꯤꯁꯦ ꯌꯥꯝꯅ ꯐꯖꯕ ꯍꯥꯏꯇꯥꯔꯦ꯫ ꯑꯗꯨꯒ ꯑꯩꯅ ꯅꯝꯃꯛꯏꯅꯦ꯫ ꯋꯥꯀꯤꯡ ꯆꯠꯄꯗ ꯌꯥꯝꯅ ꯃꯥꯏꯟ ꯐ꯭ꯔꯦꯁ ꯑꯣꯏꯕ ꯍꯥꯏꯇꯥꯔꯦ, ꯁꯤꯒꯤ ꯃꯐꯝ ꯖꯒꯥꯁꯦ꯫ ꯌꯥꯝ ꯐꯖꯕꯅꯦ ꯁꯤ ꯂꯝꯕꯤꯁꯦ ꯌꯥꯝꯅ꯫ ꯑꯗꯣ ꯃꯌꯥꯝ, ꯉꯁꯤꯒꯤꯗꯤ ꯃꯇꯥꯡꯁꯤꯗ ꯂꯣꯏꯁꯤꯟꯖꯔꯒꯦ꯫